ꯃꯤꯠꯌꯦꯡ ꯇꯥꯕꯤꯔꯤꯕ ꯄꯨꯝꯅꯃꯛꯄꯨ ꯒꯣꯔꯕꯥꯆꯣꯐꯅ ꯑꯍꯥꯟꯕꯃꯛꯇꯗ ꯇꯔꯥꯝꯅ ꯑꯣꯛꯆꯔꯤ꯫ ꯉꯁꯤꯗꯤ ꯈ꯭ꯔꯤꯁꯃꯥꯁꯀꯤ ꯅꯨꯃꯤꯠ ꯑꯣꯏꯕꯅ ꯃꯔꯝ ꯑꯣꯏꯔꯒ ꯑꯍꯥꯟꯕꯃꯛꯇꯗ ꯃꯤꯠꯌꯦꯡ ꯇꯥꯕꯤꯔꯤꯕ ꯄꯨꯝꯅꯃꯛꯄꯨꯁꯨ ꯈ꯭ꯔꯤꯁꯃꯥꯁꯀꯤ ꯌꯥꯏꯐ ꯄꯥꯎꯖꯦꯜ ꯄꯤꯖꯔꯤ꯫ ꯂꯣꯏꯅꯅ ꯉꯁꯤꯁꯨ ꯃꯌꯥꯝꯅ ꯍꯪꯕꯤꯔꯛꯈꯤꯕ ꯋꯥꯍꯪꯁꯤꯡ ꯑꯃꯗꯤ ꯏꯕꯤꯔꯛꯄ ꯀꯃꯦꯟꯠꯁꯤꯡꯒꯤ ꯑꯣꯏꯕ ꯚꯤꯗꯤꯑꯣꯗꯨ ꯄꯨꯗꯨꯅ ꯂꯥꯛꯆꯔꯤ꯫ ꯚꯤꯗꯤꯑꯣ ꯑꯁꯤꯕꯨ ꯃꯤꯠꯌꯦꯡ ꯇꯥꯕꯤꯔꯤꯕꯁꯤꯡꯅ ꯚꯤꯗꯤꯑꯣ ꯑꯁꯤꯕꯨ ꯂꯥꯏꯛ ꯇꯧꯁꯤꯟꯕꯤꯔꯝꯃꯨ꯫ ꯆꯦꯅꯦꯜ ꯑꯁꯤꯕꯨ ꯁꯕꯁꯀ꯭ꯔꯥꯏꯕ ꯇꯧꯗ꯭ꯔꯤꯕꯁꯤꯡꯅꯁꯨ ꯆꯦꯅꯦꯜ ꯑꯁꯤꯕꯨ ꯁꯕꯁꯀ꯭ꯔꯥꯏꯕ ꯇꯧꯁꯤꯟꯕꯤꯔꯝꯃꯨ꯫ ꯉꯁꯤꯒꯤ ꯚꯤꯗꯤꯑꯣ ꯑꯁꯤ ꯃꯇꯥꯡ ꯑꯁꯤꯗ ꯍꯧꯖꯔꯒꯦ꯫ ꯚꯤꯗꯤꯑꯣ ꯑꯁꯤꯕꯨ ꯂꯣꯏꯕ ꯐꯥꯎꯕꯇꯪ ꯃꯤꯠꯌꯦꯡ ꯇꯥꯕꯤꯌꯨ꯫ ꯉꯁꯤ ꯑꯍꯥꯟꯕꯗ ꯂꯧꯈꯠꯆꯔꯤꯕ ꯀꯃꯦꯟꯠ ꯑꯁꯤꯗꯤ ꯁꯔꯥꯡꯊꯦꯝ ꯇꯣꯝꯕꯅ ꯇꯧꯕꯤꯔꯛꯄꯅꯤ꯫ ꯑꯟꯗꯔ 18,000ꯅ ꯂꯩꯕ ꯌꯥꯕ ꯔꯤꯌꯦꯜꯃꯤ ꯑꯝꯇ ꯍꯥꯏꯕꯤꯔꯛꯑꯣ꯫ ꯑꯗꯣꯝꯅ ꯔꯤꯌꯦꯜꯃꯤꯒꯤ ꯐꯣꯟ ꯑꯃ ꯂꯨꯄꯥ 18,000ꯒꯤ ꯔꯦꯟꯖ ꯑꯁꯤꯗ ꯂꯩꯅꯕꯒꯤꯗꯃꯛ ꯌꯦꯡꯕꯤꯔꯝꯕ ꯇꯥꯔꯒꯗꯤ, ꯑꯩꯒꯤ ꯑꯣꯏꯕ ꯁꯖꯦꯁꯟꯗ ꯑꯗꯣꯝꯗ ꯂꯨꯄꯥ 2,000ꯗꯪꯒ ꯍꯥꯞꯆꯤꯟꯕꯤꯔꯒ ꯔꯤꯌꯦꯜꯃꯤ 9 SE, ꯍꯥꯏꯕꯗꯤ ꯔꯤꯌꯦꯜꯃꯤ 9 ꯁ꯭ꯄꯤꯗ ꯑꯦꯗꯤꯁꯟ ꯍꯥꯏꯔꯤꯕ ꯐꯣꯟ ꯑꯁꯤ ꯂꯩꯕꯤꯕꯅ ꯑꯗꯣꯝꯒꯤꯗꯃꯛꯇ ꯈ꯭ꯋꯥꯏꯗꯒꯤ ꯐꯕ ꯑꯣꯞꯁꯟ ꯑꯗꯨ ꯑꯣꯏꯒꯅꯤ꯫ ꯃꯔꯝꯗꯤ ꯍꯥꯏꯔꯤꯕ ꯐꯣꯟ ꯑꯁꯤ ꯂꯨꯄꯥ 20,000ꯒꯤ ꯃꯈꯥꯗ ꯈ꯭ꯋꯥꯏꯗꯒꯤ ꯐꯕ ꯐꯣꯟ ꯑꯗꯨꯅꯤ, ꯑꯃꯗꯤ ꯐꯣꯟ ꯑꯁꯤꯗ ꯄꯤꯔꯤꯕ ꯁ꯭ꯅꯦꯞꯗ꯭ꯔꯦꯒꯟ 778 ꯍꯥꯏꯔꯤꯕ ꯄ꯭ꯔꯣꯁꯦꯁꯔ ꯑꯁꯤ ꯑꯗꯨꯛꯀꯤ ꯃꯇꯤꯛ ꯐꯕ ꯄ꯭ꯔꯣꯁꯦꯁꯔ ꯑꯃ ꯑꯣꯏꯕꯇ ꯅꯠꯇꯅ, ꯑꯣꯚꯔꯑꯣꯜ ꯄꯔꯐꯣꯔꯃꯦꯟꯁꯀꯤꯗꯃꯛꯇꯁꯨ ꯌꯥꯝꯅ ꯐꯕ ꯐꯣꯟ ꯑꯃ ꯑꯣꯏꯕꯅ, ꯍꯥꯏꯔꯤꯕ ꯐꯣꯟ ꯑꯁꯤ ꯑꯣꯏꯅ ꯌꯦꯡꯕꯤꯅꯕꯒꯤꯗꯃꯛꯇ ꯑꯩꯒꯤ ꯃꯥꯏꯀꯩꯗꯒꯤ ꯑꯗꯣꯝꯕꯨ ꯁꯖꯦꯁ ꯇꯧꯖꯔꯤ꯫ ꯃꯊꯪꯗ ꯂꯧꯈꯠꯆꯔꯤꯕ ꯀꯃꯦꯟꯠ ꯑꯁꯤꯅ ꯂꯥꯌꯟ ꯒꯦꯃꯤꯡ ꯍꯥꯏꯅ ꯇꯧꯕꯤꯔꯝꯃꯦ꯫ ꯕ꯭ꯔꯣ, ꯑꯟꯗꯔ 20Kꯒꯤ ꯀꯦꯃꯦꯔꯥꯒꯤ ꯑꯣꯏꯅ 5G phone ꯑꯝꯇ ꯍꯥꯏꯕꯤꯔꯛꯑꯣ, ꯐꯣꯟ ꯂꯣꯏꯅꯃꯛꯀꯤꯃꯛꯇꯤ, ꯑꯗꯨꯒ ꯑꯣꯞꯄꯣ, ꯚꯤꯚꯣ, ꯁꯦꯝꯁꯪ ꯑꯍꯨꯝꯁꯤꯗꯒꯤ ꯑꯣꯏꯕꯗ 5Gꯒꯤ ꯐꯣꯟ ꯑꯃꯃꯝꯇꯪꯒ ꯍꯥꯏꯕꯤꯔꯝꯃꯣ, ꯑꯟꯗꯔ 20K ꯀꯦꯃꯦꯔꯥꯒꯤ ꯑꯣꯏꯕꯗ꯫ ꯑꯗꯣꯝꯅ ꯑꯍꯥꯟꯕꯗ ꯍꯪꯕꯤꯔꯛꯏꯕ ꯂꯨꯄꯥ 20,000ꯒꯤ ꯃꯈꯥꯗ ꯂꯩꯕ 5Gꯁꯨ ꯑꯣꯏꯕ ꯑꯐꯕ ꯐꯣꯟ ꯍꯥꯏꯖꯕ ꯇꯥꯔꯒꯗꯤ, ꯍꯧꯖꯤꯛꯀꯤ ꯃꯃꯥꯡꯗ ꯄꯟꯖꯈ꯭ꯔꯤꯕ ꯔꯤꯌꯦꯜꯃꯤ 9 ꯁ꯭ꯄꯤꯗ ꯑꯦꯗꯤꯁꯟ ꯍꯥꯏꯔꯤꯕ ꯐꯣꯟ ꯑꯁꯤ ꯂꯨꯄꯥ 20,000ꯒꯤ ꯃꯈꯥꯗ ꯂꯩꯕ ꯈ꯭ꯋꯥꯏꯗꯒꯤ ꯐꯕ ꯐꯣꯟ ꯑꯗꯨꯅꯤ꯫ ꯍꯥꯏꯔꯤꯕ ꯐꯣꯟ ꯑꯁꯤ ꯀꯦꯃꯦꯔꯥꯒꯤꯗꯃꯛꯇ ꯌꯦꯡ ꯇꯥꯔꯒꯁꯨ ꯈ꯭ꯋꯥꯏꯗꯒꯤ ꯐꯕ, ꯑꯗꯨꯒ ꯄ꯭ꯔꯣꯁꯦꯁꯔꯗ ꯌꯦꯡꯕ ꯇꯥꯔꯒꯁꯨ ꯐꯣꯟ ꯑꯁꯤꯗ ꯌꯥꯎꯔꯤꯕ ꯁ꯭ꯅꯦꯞꯗ꯭ꯔꯦꯒꯟ 778 ꯍꯥꯏꯔꯤꯕ ꯑꯁꯤ ꯑꯐꯕ ꯄ꯭ꯔꯣꯁꯦꯁꯔ ꯑꯣꯏꯕꯇ ꯅꯠꯇꯅ, ꯑꯗꯣꯝꯅ ꯄꯥꯝꯕꯤꯔꯤꯕ ꯃꯈꯜ ꯈꯨꯗꯤꯡꯃꯛꯀꯤ ꯒꯦꯝ ꯁꯥꯟꯅꯕ ꯅꯠꯇ꯭ꯔꯒꯅ ꯀꯦꯃꯦꯔꯥꯒꯤ ꯃꯇꯥꯡꯗ ꯑꯣꯏꯔꯒꯁꯨ ꯈ꯭ꯋꯥꯏꯗꯒꯤ ꯐꯕ ꯐꯣꯟ ꯑꯃ ꯁꯣꯏꯗꯅꯃꯛꯀꯤ ꯑꯣꯏꯒꯅꯤ꯫ ꯂꯣꯏꯅꯅ ꯑꯗꯨꯒ ꯃꯈꯥ ꯇꯥꯅ ꯍꯪꯕꯤꯔꯛꯏꯕ ꯚꯤꯚꯣ, ꯑꯣꯞꯄꯣ, ꯁꯦꯝꯁꯪ ꯑꯍꯨꯝꯁꯤꯗꯒꯤ ꯑꯣꯏꯕ 5G ꯑꯃꯃꯝꯇꯪꯒ ꯍꯥꯏꯕꯤꯔꯝꯃꯣ, ꯑꯟꯗꯔ 20K ꯍꯥꯏꯔꯤꯕ ꯐꯣꯟꯁꯤꯡ ꯑꯁꯤꯗꯤ ꯁꯦꯝꯁꯪꯒꯤ ꯑꯣꯏꯅꯗꯤ ꯀꯦꯃꯦꯔꯥꯒꯤꯗꯃꯛꯇ ꯈ꯭ꯋꯥꯏꯗꯒꯤ ꯐꯕ ꯍꯥꯏꯕ ꯇꯥꯔꯒꯗꯤ ꯕꯖꯦꯠꯁꯨ ꯌꯥꯝꯅ ꯍꯣꯡꯉꯕ ꯂꯨꯄꯥ 15,000ꯒꯤ ꯔꯦꯟꯖꯇ ꯂꯩꯕ, ꯃꯃꯥꯡꯗꯁꯨ ꯑꯩꯅ ꯀꯌꯥꯔꯛ ꯍꯟꯅ ꯁꯖꯦꯁ ꯇꯧꯖꯈ꯭ꯔꯕ F23, ꯂꯣꯏꯅꯅ ꯑꯣꯞꯄꯣꯒꯤ ꯑꯣꯏꯅꯅ ꯑꯣꯞꯄꯣ F21 ꯄ꯭ꯔꯣ ꯑꯃꯁꯨꯡ ꯚꯤꯚꯣ V23e ꯍꯥꯏꯔꯤꯕ ꯐꯣꯟꯁꯤꯡ ꯑꯁꯤ ꯑꯗꯨꯃꯛ ꯑꯗꯨꯝꯅ ꯌꯦꯡꯕꯤꯕ ꯌꯥꯏ꯫ ꯑꯗꯨꯕꯨ ꯍꯥꯏꯔꯤꯕ ꯐꯣꯟꯁꯤꯡ ꯑꯁꯤꯒꯤ ꯃꯍꯨꯠꯇ ꯃꯃꯥꯡꯗ ꯄꯟꯖꯈ꯭ꯔꯤꯕ ꯔꯤꯌꯦꯜꯃꯤ 9 ꯁ꯭ꯄꯤꯗ ꯑꯦꯗꯤꯁꯟ ꯍꯥꯏꯔꯤꯕ ꯐꯣꯟ ꯑꯁꯤ ꯑꯣꯏꯅ ꯂꯩꯕꯤꯕꯅ ꯑꯗꯣꯝꯒꯤꯗꯃꯛꯇ ꯈ꯭ꯋꯥꯏꯗꯒꯤ ꯍꯦꯟꯅ ꯐꯕ ꯑꯣꯞꯁꯟ ꯑꯗꯨ ꯑꯣꯏꯒꯅꯤ ꯍꯥꯏꯅ ꯑꯗꯣꯝꯒꯤ ꯀꯃꯦꯟꯠ ꯑꯁꯤꯒꯤ ꯄꯥꯎꯈꯨꯝꯁꯨ ꯄꯤꯖꯔꯤ꯫ ꯃꯊꯪꯗ ꯂꯧꯈꯠꯆꯔꯤꯕ ꯀꯃꯦꯟ ꯑꯁꯤꯅ ꯑꯣꯜ ꯔꯥꯎꯟꯗꯔ ꯅꯤꯔꯖꯅ ꯇꯧꯕꯤꯔꯛꯄꯅꯤ꯫ "ꯕ꯭ꯔꯣ, ꯐꯣꯟꯁꯤꯡ ꯑꯗꯨꯝꯗꯤ ꯅꯠꯇꯕ ꯃꯔꯛ ꯃꯔꯛꯇ ꯒꯦꯝ ꯁꯥꯟꯅꯕ ꯀꯥꯟꯗ ꯁꯥꯒꯠꯂꯛꯏꯁꯤ ꯀꯩꯒꯤꯅꯣ? ꯁꯤꯕꯨ ꯐꯣꯟ ꯑꯀꯥꯏꯕ ꯀꯥꯏꯒꯗ꯭ꯔꯣ ꯕ꯭ꯔꯣ?" ꯑꯗꯣꯝꯅ ꯒꯦꯝ ꯁꯥꯟꯅꯕ ꯃꯇꯝꯗ ꯃꯔꯛ ꯃꯔꯛꯇ ꯐꯣꯟ ꯁꯥꯒꯠꯂꯛꯏ ꯍꯥꯏꯔꯤꯕꯁꯤ ꯀꯩꯁꯨ ꯊꯣꯏꯗꯣꯛꯄ ꯄ꯭ꯔꯣꯕ꯭ꯂꯦꯝ ꯂꯩꯇꯦ꯫ ꯃꯔꯝꯗꯤ ꯍꯥꯏꯔꯤꯕ ꯐꯣꯟ ꯑꯗꯨꯗ ꯑꯩꯈꯣꯏꯅ ꯒꯦꯝ ꯁꯥꯟꯅꯕ ꯃꯇꯝꯗ ꯄ꯭ꯔꯣꯁꯦꯁꯔ ꯑꯁꯤ ꯑꯗꯨꯛꯀꯤ ꯃꯇꯤꯛ ꯑꯩꯈꯣꯏꯒꯤ ꯂꯤꯃꯤꯠ ꯌꯧꯅ ꯁꯤꯖꯤꯟꯅꯕ ꯍꯥꯏꯕ ꯇꯥꯔꯦ꯫ ꯄ꯭ꯔꯣꯁꯦꯁꯔ ꯑꯁꯤꯒꯤ ꯃꯊꯧ ꯑꯁꯤ ꯑꯗꯨꯛꯀꯤ ꯐꯪꯁꯟ ꯑꯁꯤ ꯑꯗꯨꯛꯀꯤ ꯃꯇꯤꯛ ꯌꯥꯝꯕꯅ ꯃꯔꯝ ꯑꯣꯏꯔꯒ ꯃꯔꯛ ꯃꯔꯛꯇ ꯑꯩꯈꯣꯏꯒꯤ ꯐꯣꯟꯁꯤꯡ ꯑꯁꯤ ꯁꯥꯒꯠꯄ, ꯍꯤꯇꯤꯡ ꯏꯁꯨꯁꯤ ꯁꯨꯝ ꯊꯦꯡꯅꯕ ꯌꯥꯎꯏ꯫ ꯑꯗꯨꯕꯨ ꯐꯣꯟ ꯑꯗꯨꯗ ꯑꯩꯈꯣꯏ ꯀꯨꯂꯤꯡ ꯇꯦꯛꯅꯣꯂꯣꯖꯤ ꯌꯥꯎꯕ ꯅꯠꯇ꯭ꯔꯒꯅ ꯌꯥꯎꯗꯕ ꯑꯣꯏꯕ ꯇꯥꯔꯒꯁꯨ ꯒꯦꯝ ꯁꯥꯟꯅꯕ ꯃꯇꯝꯗ ꯈꯛꯇꯃꯛ ꯐꯣꯟ ꯑꯁꯤ ꯁꯥꯒꯠꯄ ꯑꯣꯏꯕ ꯇꯥꯔꯒꯗꯤ ꯊꯣꯏꯗꯣꯛꯅ ꯑꯗꯣꯝꯒꯤ ꯐꯣꯟ ꯑꯗꯨ ꯄ꯭ꯔꯣꯕ꯭ꯂꯦꯝ ꯂꯩꯐꯝꯗꯤ ꯊꯣꯛꯇꯦ꯫ ꯑꯗꯨꯕꯨ ꯌꯥꯔꯤꯕ ꯃꯈꯩꯗꯤ ꯑꯗꯨꯒꯤ ꯆꯥꯡ ꯌꯧꯅ ꯍꯥꯏꯕ ꯇꯥꯔꯦ, ꯐꯣꯟ ꯑꯗꯨ ꯁꯤꯖꯤꯟꯅꯕꯤꯗꯅꯕꯒꯤꯗꯃꯛꯇꯁꯨ ꯑꯩꯒꯤ ꯃꯥꯏꯀꯩꯗꯒꯤ ꯁꯖꯦꯁ ꯇꯧꯖꯔꯤ꯫ ꯃꯊꯪꯗ ꯂꯧꯈꯠꯆꯔꯤꯕ ꯀꯃꯦꯟ ꯑꯁꯤꯅ ꯗꯥ ꯑꯕꯨꯡꯅ ꯇꯧꯕꯤꯔꯛꯄꯅꯤ꯫ "Bro, Realme and Oppo phone ꯑꯅꯤꯁꯤꯗ ꯐꯣꯟꯁ ꯗꯥꯎꯟꯂꯣꯗ ꯇꯧꯕ ꯌꯥꯍꯟꯗ꯭ꯔꯤꯁꯦ ꯀꯩꯒꯤꯅꯣ? ꯑꯇꯩ ꯐꯣꯟꯁꯤꯡꯗꯅ ꯌꯥꯔꯒ꯫ ꯑꯗꯣꯝꯒꯤ ꯁꯕꯁꯀ꯭ꯔꯥꯏꯕꯔ ꯗꯥ ꯑꯕꯨꯡ꯫" ꯑꯗꯣꯝꯅ ꯍꯪꯕꯤꯔꯛꯏꯕ ꯑꯩꯈꯣꯏꯒꯤ ꯐꯣꯟ ꯔꯤꯌꯦꯜꯃꯤ ꯑꯃꯁꯨꯡ ꯑꯣꯞꯄꯣ ꯍꯥꯏꯔꯤꯕ ꯐꯣꯟꯁꯤꯡ ꯑꯁꯤꯗ ꯑꯩꯈꯣꯏꯒꯤ ꯐꯣꯟꯁꯤꯡ ꯗꯥꯎꯟꯂꯣꯗ ꯇꯧꯕ ꯌꯥꯗꯦ ꯍꯥꯏꯔꯤꯕꯁꯤ ꯑꯩꯈꯣꯏꯒꯤ ꯁꯤꯁꯇꯦꯝꯒꯤ ꯑꯣꯏꯕ ꯀꯁꯇꯃꯥꯏꯖꯦꯁꯟ ꯑꯁꯤ ꯀꯝꯄꯅꯤꯁꯤꯡ ꯑꯁꯤꯅ ꯄꯤꯔꯛꯇꯕꯅꯅꯤ꯫ ꯑꯗꯣꯝꯅ ꯍꯥꯏꯔꯤꯕ ꯐꯣꯟꯁꯤꯡ ꯑꯗꯨ ꯗꯥꯎꯟꯂꯣꯗ ꯇꯧꯕꯤꯕ ꯅꯠꯇ꯭ꯔꯒꯅ ꯊꯤꯝꯅꯆꯤꯡꯕ ꯑꯅꯧꯕ ꯍꯥꯞꯄꯒ ꯁꯤꯖꯤꯟꯅꯕꯤꯒꯦ ꯈꯟꯕ ꯇꯥꯔꯒꯗꯤ ꯑꯩꯈꯣꯏꯒꯤ ꯊꯥꯔꯠ ꯄꯥꯔꯇꯤ ꯑꯦꯄ꯭ꯂꯤꯀꯦꯁꯟ ꯑꯃ ꯍꯥꯞꯄꯒ ꯁꯤꯖꯤꯟꯅꯕ ꯃꯇꯝꯗ ꯗꯥꯎꯟꯂꯣꯗ ꯇꯧꯕ ꯑꯃꯁꯨꯡ ꯁꯤꯖꯤꯟꯅꯕ ꯌꯥꯒꯅꯤ ꯍꯥꯏꯅ ꯑꯗꯣꯝꯒꯤ ꯀꯃꯦꯟ ꯑꯁꯤꯒꯤ ꯄꯥꯎꯈꯨꯝꯁꯨ ꯄꯤꯖꯔꯤ꯫ ꯃꯊꯪꯗ ꯂꯧꯈꯠꯆꯔꯤꯕ ꯀꯃꯦꯟ ꯑꯁꯤꯅ ꯅꯩꯗ꯭ꯔꯤꯕ ꯍꯥꯏꯅ ꯏꯕꯤꯔꯝꯃꯦ꯫ "ꯕ꯭ꯔꯣ, ꯒꯦꯃꯤꯡꯗ ꯁꯤꯖꯤꯟꯅꯕ ꯍꯦꯟꯅ ꯅꯨꯡꯉꯥꯏꯒꯗꯕ ꯇꯦꯕ꯭ꯂꯦꯠ 20K ꯐꯥꯎꯒꯤ ꯃꯅꯨꯡꯗ ꯂꯩꯕ ꯀꯔꯝꯕꯅ ꯍꯦꯟꯅ ꯅꯨꯡꯉꯥꯏꯒꯗꯒꯦ?" ꯑꯗꯣꯝꯅ ꯍꯪꯕꯤꯔꯛꯏꯕꯁꯤ ꯂꯨꯄꯥ 20,000ꯒꯤ ꯃꯈꯥꯗ ꯂꯩꯕ ꯇꯦꯕ꯭ꯂꯦꯠ ꯑꯃ ꯒꯦꯝ ꯁꯥꯟꯅꯅꯕꯒꯤꯗꯃꯛꯇ ꯌꯦꯡꯕꯤꯕꯒꯤ ꯋꯥꯐꯝꯅꯤ꯫ ꯑꯗꯨꯕꯨ ꯇꯦꯕ꯭ꯂꯦꯠꯁꯤꯡ ꯑꯁꯤꯗꯤ ꯑꯩꯈꯣꯏ ꯒꯦꯝ ꯁꯥꯟꯅꯅꯕꯒꯤꯗꯃꯛꯇ ꯄꯨꯊꯣꯛꯄ ꯗꯤꯚꯥꯏꯁ ꯅꯠꯇꯕꯅꯤꯅ ꯒꯦꯝ ꯁꯥꯟꯅꯕ ꯃꯇꯝꯗꯗꯤ ꯊꯣꯏꯗꯣꯛꯅ ꯅꯨꯡꯉꯥꯏꯕꯗꯤ ꯎꯕ ꯐꯪꯕꯤꯔꯣꯏ꯫ ꯑꯗꯨꯕꯨ ꯑꯗꯣꯝꯅ ꯂꯨꯄꯥ 20,000ꯒꯤ ꯃꯈꯥꯗ ꯂꯩꯕ ꯒꯦꯝꯁꯨ ꯁꯥꯟꯅꯕ ꯌꯥꯕ ꯇꯦꯕ꯭ꯂꯦꯠ ꯑꯃ ꯌꯦꯡꯕꯤꯔꯝꯕ ꯇꯥꯔꯒꯗꯤ ꯔꯤꯌꯦꯜꯃꯤ ꯄꯦꯗ X4 ꯍꯥꯏꯔꯤꯕ ꯑꯁꯤ ꯌꯦꯡꯕꯤꯕ ꯌꯥꯏ꯫ ꯍꯥꯏꯔꯤꯕ ꯑꯁꯤꯗ ꯌꯥꯎꯔꯤꯕ ꯁ꯭ꯅꯦꯞꯗ꯭ꯔꯦꯒꯟ 695 ꯍꯥꯏꯔꯤꯕ ꯄ꯭ꯔꯣꯁꯦꯁꯔ ꯑꯁꯤ ꯑꯗꯨꯛꯀꯤ ꯃꯇꯤꯛ ꯐꯕ ꯄ꯭ꯔꯣꯁꯦꯁꯔ ꯑꯃ ꯑꯣꯏꯕꯅ ꯒꯦꯝ ꯁꯥꯟꯅꯕ ꯃꯇꯝꯗꯁꯨ ꯊꯣꯏꯗꯣꯛꯅ ꯄ꯭ꯔꯣꯕ꯭ꯂꯦꯝ ꯂꯩꯔꯣꯏ ꯍꯥꯏꯅ ꯑꯗꯣꯝꯒꯤ ꯀꯃꯦꯟ ꯑꯁꯤꯒꯤ ꯄꯥꯎꯈꯨꯝ ꯄꯤꯖꯔꯤ꯫ ꯃꯊꯪꯗ ꯂꯧꯈꯠꯆꯔꯤꯕ ꯀꯃꯦꯟ ꯑꯁꯤꯅ ꯆꯣꯡꯕ ꯁꯔꯥꯡꯊꯦꯝꯅ ꯇꯧꯕꯤꯔꯛꯄꯅꯤ꯫ "ꯋꯥꯔꯜ ꯀꯞ ꯐꯥꯏꯅꯦꯜ ꯅꯨꯃꯤꯠ ꯑꯣꯏꯔꯕꯁꯨ ꯃꯇꯝ ꯆꯥꯅ ꯚꯤꯗꯤꯑꯣ ꯊꯥꯒꯠꯄꯤꯔꯛꯄ ꯑꯁꯤꯒꯤꯗꯃꯛ ꯆꯦꯅꯦꯜ ꯑꯁꯤꯕꯨ ꯍꯥꯏꯅꯤꯡꯉꯥꯏ ꯂꯩꯇꯅ ꯊꯥꯒꯠꯆꯔꯤ꯫ ꯆꯣꯡꯕ ꯁꯔꯥꯡꯊꯦꯝꯕꯨꯁꯨ ꯑꯩꯒꯤ ꯃꯥꯏꯀꯩꯗꯒꯤ ꯇꯧꯕꯤꯃꯜ ꯈꯪꯕ ꯎꯠꯆꯔꯤ꯫ ꯑꯗꯣ ꯑꯩꯅ ꯊꯥꯒꯠꯆꯔꯤꯕ ꯚꯤꯗꯤꯑꯣꯁꯤꯡ ꯑꯁꯤꯕꯨ ꯂꯦꯞꯄ ꯂꯩꯇꯅ ꯌꯦꯡꯕꯤꯕ ꯑꯃꯗꯤ ꯅꯨꯡꯉꯥꯏꯔꯕ ꯄꯨꯛꯅꯤꯡ ꯊꯧꯒꯠꯄꯤꯕ, ꯀꯃꯦꯟ ꯀꯌꯥ ꯇꯧꯕꯤꯕ ꯑꯩꯅ ꯇꯧꯕꯤꯃꯜ ꯈꯪꯕ ꯎꯠꯆꯔꯤ꯫ ꯂꯣꯏꯅꯅ ꯍꯥꯏꯔꯤꯕ ꯋꯥꯔꯜ ꯀꯞꯀꯤ ꯅꯨꯃꯤꯠ ꯑꯗꯨꯗ ꯊꯥꯒꯠꯆꯈꯤꯕ ꯚꯤꯗꯤꯑꯣ ꯑꯗꯨꯕꯨ ꯃꯁꯛ ꯈꯪꯅ ꯑꯃꯁꯨꯡ ꯃꯁꯤꯒꯤ ꯃꯇꯥꯡꯗ ꯄꯟꯕꯤꯔꯛꯄ ꯍꯥꯏꯕꯁꯤ ꯑꯩꯒꯤꯗꯃꯛꯇꯗꯤ ꯂꯥꯏꯕꯛ ꯐꯕꯅꯤ ꯍꯥꯏꯅ ꯑꯗꯣꯝꯕꯨ ꯀꯃꯦꯟ ꯑꯁꯤꯒꯤ ꯄꯥꯎꯈꯨꯝꯁꯨ ꯄꯤꯖꯔꯤ꯫ ꯃꯊꯪꯗ ꯂꯧꯈꯠꯆꯔꯤꯕ ꯀꯃꯦꯟ ꯑꯁꯤꯅ HD ꯃꯦꯛꯁꯅ ꯇꯧꯕꯤꯔꯛꯄꯅꯤ꯫ ꯑꯦꯟꯗ꯭ꯔꯣꯏꯗ ꯐꯣꯟꯒꯤ ꯕꯦꯇ꯭ꯔꯤ ꯍꯦꯜꯊ ꯌꯦꯡꯕ ꯌꯥꯕ ꯀꯔꯤ ꯎꯄꯥꯏ ꯂꯩꯒꯦ ꯕ꯭ꯔꯣ? ꯑꯗꯣꯝꯅ ꯑꯦꯟꯗ꯭ꯔꯣꯏꯗꯀꯤ ꯐꯣꯟꯁꯤꯡꯒꯤ ꯕꯦꯇ꯭ꯔꯤ ꯍꯦꯜꯊ ꯌꯦꯡꯒꯦ ꯍꯥꯏꯕ ꯇꯥꯔꯒꯗꯤ ꯑꯩꯈꯣꯏꯒꯤ ꯀꯝꯄꯅꯤꯅ ꯄꯤꯔꯛꯄ ꯁꯣꯂꯨꯁꯟ ꯑꯃ ꯑꯣꯏꯅ ꯍꯥꯏꯕ ꯇꯥꯔꯦ, ꯑꯣꯞꯁꯟ ꯑꯃꯠꯇ ꯂꯩꯇꯦ꯫ ꯑꯗꯣꯝꯅ ꯌꯦꯡꯒꯦ ꯍꯥꯏꯕ ꯇꯥꯔꯒꯗꯤ ꯊꯥꯔꯠ ꯄꯥꯔꯇꯤ ꯑꯦꯄ꯭ꯂꯤꯀꯦꯁꯟ ꯑꯃ ꯍꯥꯞꯄꯒ ꯌꯦꯡꯕ ꯅꯠꯇꯅ ꯎꯄꯥꯏ ꯊꯣꯏꯗꯣꯛꯅ ꯂꯩꯔꯣꯏ, ꯑꯃꯁꯨꯡ ꯍꯥꯏꯔꯤꯕꯁꯤꯒꯤ ꯃꯇꯥꯡꯗ ꯐꯣꯟꯁꯤꯡ ꯑꯁꯤꯗ ꯌꯥꯎꯗꯦ ꯍꯥꯏꯅ ꯀꯃꯦꯟ ꯑꯁꯤꯒꯤ ꯄꯥꯎꯈꯨꯝ ꯄꯤꯖꯔꯤ꯫ ꯃꯊꯪꯗ ꯂꯧꯈꯠꯆꯔꯤꯕ ꯀꯃꯦꯟ ꯑꯁꯤꯅ ꯀꯪꯂꯩ ꯏꯆꯤꯜ ꯏꯅꯥꯎꯅ ꯇꯧꯕꯤꯔꯛꯄꯅꯤ꯫ Bro, Samsung Galaxy Note 10 versus iPhone 10 use ꯀꯔꯝꯕꯅ ꯐꯒꯗꯒꯦ ꯍꯥꯏꯕ ꯃꯥꯜꯂꯦ꯫ ꯑꯗꯣꯝꯅ ꯍꯪꯕꯤꯔꯤꯕ ꯐꯣꯟ ꯑꯅꯤ ꯑꯁꯤꯗꯗꯤ ꯐꯤꯆꯔꯁꯀꯤ ꯃꯇꯥꯡꯗ ꯍꯧꯖꯤꯛꯀꯤ ꯃꯇꯝ ꯑꯁꯤꯒ ꯆꯥꯟꯅꯕ ꯌꯦꯡꯕ ꯇꯥꯔꯒꯗꯤ ꯁꯦꯝꯁꯪ ꯒꯦꯂꯦꯛꯁꯤ ꯅꯣꯠ 10 ꯑꯁꯤꯅ ꯍꯦꯟꯅ ꯁꯤꯖꯤꯟꯅꯕ ꯃꯇꯝꯗ ꯅꯨꯡꯉꯥꯏꯕ ꯑꯃꯁꯨꯡ ꯐꯕ ꯍꯦꯟꯒꯅꯤ ꯍꯥꯏꯅ ꯊꯝꯖꯔꯤ꯫ ꯂꯣꯏꯅꯅ ꯃꯈꯥ ꯇꯥꯅ ꯍꯪꯕꯤꯔꯛꯏꯕ 20K mobile ꯑꯁꯤꯒꯨꯝꯕ ꯀꯦꯃꯦꯔꯥ ꯁꯤꯁꯇꯦꯝ, ꯆꯍꯤ 2-3 ꯁꯤꯖꯤꯟꯅꯕ ꯌꯥꯕ ꯀꯔꯝꯕꯅ ꯍꯦꯟꯅ ꯅꯨꯡꯉꯥꯏꯒꯅꯤ? ꯐꯣꯟ ꯆꯄꯛꯀꯟꯗꯕ ꯍꯥꯏꯕꯤꯔꯛꯑꯣ, iOS or Android꯫ ꯑꯗꯨꯒ ꯃꯇꯝ ꯀꯨꯏꯅ ꯁꯥꯡꯅ ꯁꯤꯖꯤꯟꯅꯕ ꯌꯥꯕ ꯑꯩꯈꯣꯏꯒꯤ ꯐꯣꯟꯁꯤꯡ ꯑꯁꯤ ꯍꯦꯡ ꯆꯠꯂꯛꯇꯕ ꯍꯥꯏꯕ ꯇꯥꯔꯦ, ꯑꯗꯨꯒ ꯆꯍꯤ 2-3 ꯐꯥꯎꯕꯗ ꯑꯗꯨꯝ ꯐꯖꯅ ꯁꯤꯖꯤꯟꯅꯕ ꯌꯥꯕ ꯍꯥꯏꯖꯕ ꯇꯥꯔꯒꯗꯤ iOS ꯍꯥꯏꯕ ꯇꯥꯔꯦ, ꯑꯦꯄꯜꯒꯤ ꯐꯣꯟꯁꯤꯡ ꯑꯁꯤꯅ ꯍꯦꯟꯅ ꯐꯩ ꯑꯃꯁꯨꯡ ꯁꯤꯖꯤꯟꯅꯕ ꯅꯨꯡꯉꯥꯏꯒꯅꯤ ꯍꯥꯏꯗꯨꯅꯁꯨ ꯑꯗꯣꯝꯒꯤ ꯀꯃꯦꯟ ꯑꯁꯤꯒꯤ ꯄꯥꯎꯈꯨꯝ ꯄꯤꯖꯔꯤ꯫ ꯃꯊꯪꯗ ꯂꯧꯈꯠꯆꯔꯤꯕ ꯀꯃꯦꯟ ꯑꯁꯤꯅ ꯁꯔꯥꯡꯊꯦꯝ ꯇꯔꯨꯕꯤ ꯗꯦꯕꯤꯅ ꯇꯧꯕꯤꯔꯛꯄꯅꯤ꯫ ꯍꯨꯋꯥꯋꯦ ꯃꯣꯕꯥꯏꯜ ꯑꯁꯤ ꯏꯟꯗꯤꯌꯥꯗ ꯐꯪꯂꯛꯄꯒꯤ ꯈꯨꯗꯣꯡꯆꯥꯕ ꯑꯗꯨꯝ ꯂꯩꯔꯔꯣꯏꯗ꯭ꯔꯥ? ꯑꯃꯨꯛꯇ ꯍꯥꯏꯕꯤꯔꯛꯑꯣ, ꯅꯦꯛꯁ ꯁꯟꯗꯦ ꯉꯥꯏꯖꯔꯤ꯫ ꯑꯗꯣꯝꯅ ꯍꯪꯕꯤꯔꯛꯏꯕ ꯋꯥꯍꯪ ꯑꯁꯤꯒꯤ ꯄꯥꯎꯈꯨꯝ ꯑꯣꯏꯅ ꯍꯥꯏꯖꯕ ꯇꯥꯔꯒꯗꯤ ꯍꯧꯖꯤꯛ ꯐꯥꯎꯕꯒꯤ ꯑꯣꯏꯅꯗꯤ ꯍꯨꯋꯥꯋꯦꯒꯤ ꯐꯣꯟꯁꯤꯡ ꯑꯁꯤ ꯏꯟꯗꯤꯌꯥꯗ ꯑꯃꯨꯛ ꯍꯟꯅ ꯐꯪꯂꯛꯀꯅꯤ ꯍꯥꯏꯕꯒꯤ ꯑꯁꯥ ꯂꯩꯇꯦ ꯍꯥꯏꯅ ꯊꯝꯖꯒꯦ꯫ ꯃꯔꯝꯗꯤ ꯍꯥꯏꯔꯤꯕ ꯀꯝꯄꯅꯤ ꯑꯁꯤꯇ ꯅꯠꯇꯅ ꯀꯝꯄꯅꯤ ꯑꯁꯤꯒꯤ ꯄꯣꯠꯂꯝ ꯈꯨꯗꯤꯡꯃꯛ ꯏꯟꯗꯤꯌꯥꯗꯒꯤ ꯊꯤꯡꯈꯤꯕ, ꯕꯦꯟ ꯇꯧꯈꯤꯕꯅ ꯃꯔꯝ ꯑꯣꯏꯔꯒ ꯃꯁꯤ ꯀꯔꯝꯕ ꯃꯇꯝꯗ ꯑꯃꯨꯛ ꯍꯥꯏꯔꯤꯕ ꯕꯦꯟ ꯑꯁꯤ ꯂꯧꯊꯣꯛꯂꯒ ꯏꯟꯗꯤꯌꯥꯗ ꯀꯝꯄꯅꯤ ꯑꯁꯤꯒꯤ ꯐꯣꯟ ꯅꯠꯇ꯭ꯔꯒꯅ ꯄꯣꯠꯂꯝꯁꯤꯡ ꯐꯪꯂꯛꯀꯗꯒꯦ ꯍꯥꯏꯕꯁꯤꯒꯤ ꯆꯞ ꯆꯥꯕ ꯄꯥꯎꯈꯨꯝ ꯂꯩꯖꯗꯦ ꯍꯥꯏꯅ ꯑꯗꯣꯝꯒꯤ ꯀꯃꯦꯟ ꯑꯁꯤꯒꯤ ꯄꯥꯎꯈꯨꯝꯁꯨ ꯄꯤꯖꯔꯤ꯫ ꯃꯁꯤꯅꯤ ꯉꯁꯤꯒꯤ ꯃꯌꯥꯝꯅ ꯍꯪꯕꯤꯔꯛꯈꯤꯕ ꯋꯥꯍꯪꯁꯤꯡ ꯑꯃꯗꯤ ꯏꯕꯤꯔꯛꯄ ꯀꯃꯦꯟꯁꯤꯡꯒꯤ ꯚꯤꯗꯤꯑꯣ꯫ ꯚꯤꯗꯤꯑꯣ ꯑꯁꯤꯕꯨ ꯃꯤꯠꯌꯦꯡ ꯇꯥꯕꯤꯔꯤꯕ ꯑꯃꯗꯤ ꯚꯤꯗꯤꯑꯣ ꯑꯁꯤꯗ ꯀꯃꯦꯟ ꯇꯧꯕꯤꯔꯛꯈꯤꯕ ꯃꯌꯥꯝ ꯄꯨꯝꯅꯃꯛꯄꯨꯁꯨ ꯑꯩꯒꯤ ꯃꯥꯏꯀꯩꯗꯒꯤ ꯍꯥꯏꯅꯤꯡꯉꯥꯏ ꯂꯩꯇꯅ ꯊꯥꯒꯠꯆꯕ ꯐꯣꯡꯗꯣꯛꯆꯔꯤ꯫ ꯇꯨꯡꯗꯁꯨ ꯑꯗꯣꯝꯅ ꯃꯣꯕꯥꯏꯜ ꯐꯣꯟꯁꯤꯡꯒꯤ ꯃꯇꯥꯡꯗ ꯑꯃꯗꯤ ꯇꯦꯛꯅꯣꯂꯣꯖꯤꯒ ꯃꯔꯤ ꯂꯩꯅꯕ ꯈꯪꯕꯤꯅꯤꯡꯕ ꯋꯥꯍꯪꯁꯤꯡ ꯂꯩꯕ ꯇꯥꯔꯒꯁꯨ ꯉꯁꯤꯒꯤ ꯚꯤꯗꯤꯑꯣꯒꯤ ꯀꯃꯦꯟ ꯁꯦꯛꯁꯟꯗ ꯁꯨꯡꯁꯣꯏ ꯁꯣꯏꯗꯅ ꯏꯕꯤꯔꯝꯃꯨ꯫ ꯑꯗꯣꯝꯅ ꯍꯪꯕꯤꯔꯛꯄ ꯋꯥꯍꯪꯁꯤꯡ ꯑꯃꯗꯤ ꯄꯤꯕꯤꯔꯛꯄ ꯁꯖꯦꯁꯟꯁꯤꯡꯒ ꯂꯣꯏꯅꯅ ꯑꯅꯧꯕ ꯚꯤꯗꯤꯑꯣ ꯑꯃ ꯄꯨꯗꯨꯅ ꯂꯥꯛꯆꯒꯦ꯫ ꯉꯁꯤꯒꯤ ꯑꯣꯏꯅꯗꯤ ꯚꯤꯗꯤꯑꯣ ꯑꯁꯤ ꯃꯇꯥꯡ ꯑꯁꯤꯗ ꯂꯣꯏꯁꯤꯟꯖꯔꯤ꯫ ꯇꯨꯡꯗ ꯑꯅꯧꯕ ꯚꯤꯗꯤꯑꯣ ꯑꯃꯗ ꯑꯃꯨꯛ ꯊꯦꯡꯅꯔꯁꯤ꯫ ꯃꯇꯝ ꯑꯗꯨ ꯐꯥꯎꯒꯤꯗꯃꯛꯇꯗꯤ ꯃꯌꯥꯝ ꯄꯨꯝꯅꯃꯛꯇꯒꯤ ꯀꯥꯏꯅꯕꯒꯤ ꯌꯥꯊꯪ ꯅꯤꯖꯔꯤ꯫